ꯃꯃꯥꯡꯒꯤ ꯆꯍꯤꯒꯤ ꯃꯦ ꯊꯥꯗꯒꯤ ꯍꯧꯔꯛꯈꯤꯕ ꯏꯔꯥꯡ ꯑꯁꯤ ꯍꯧꯖꯤꯛ 2024 ꯌꯧꯁꯤꯜꯂꯛꯂꯦ꯫ ꯃꯤꯑꯣꯏ ꯀꯌꯥ ꯑꯃꯒꯤ ꯊꯋꯥꯏ ꯃꯥꯡꯈ꯭ꯔꯦ, ꯀꯌꯥ ꯑꯃꯅ ꯃꯌꯨꯝ ꯂꯩꯐꯝ ꯂꯩꯇꯗꯨꯅ ꯀꯡꯉꯥꯎꯅꯗꯨꯅ ꯂꯩꯔꯤ꯫ ꯑꯁꯨꯛ ꯀꯨꯏꯔꯕ ꯃꯇꯝ ꯑꯁꯤ ꯅꯣꯡꯃꯇꯁꯨ ꯃꯥꯏꯀꯩ ꯁꯣꯝꯂꯣꯝꯗ ꯑꯣꯟꯁꯤꯟꯗꯨꯅ ꯏꯔꯥꯡ ꯑꯁꯤꯕꯨ ꯂꯣꯏꯁꯤꯟꯅꯕꯒꯤꯗꯃꯛꯇ ꯍꯣꯠꯅꯕꯤꯔꯛꯇꯦ꯫ ꯃꯍꯥꯛꯄꯨ ꯂꯩꯇ꯭ꯔꯕ ꯖꯥꯠꯂꯥ ꯍꯥꯏꯗꯨꯅ ꯌꯥꯝꯅ ꯀꯟꯅ ꯍꯪꯅꯕ ꯃꯤꯑꯣꯏ ꯑꯗꯨ ꯃꯥꯡꯕ ꯑꯣꯏꯔꯝꯗ꯭ꯔꯦ꯫ ꯃꯍꯥꯛꯇꯤ ꯅꯤꯡꯊꯤꯖꯔꯕ ꯂꯛꯁꯗꯤꯞ ꯑꯥꯏꯂꯦꯟꯗ ꯀꯣꯏꯕ ꯆꯠꯇꯨꯅ ꯂꯩꯔꯝꯂꯦ꯫ ꯑꯩꯈꯣꯏꯅ ꯁꯣꯝꯗ ꯊꯣꯛꯂꯤꯕ ꯏꯔꯥꯡ ꯑꯁꯤ ꯀꯔꯝꯕ ꯃꯇꯝꯗ ꯂꯣꯏꯁꯤꯟꯗꯨꯅ ꯍꯥꯟꯅꯒꯤ ꯄꯨꯟꯁꯤ ꯃꯍꯤꯡꯗ ꯍꯜꯂꯛꯇꯨꯅ ꯏꯪ ꯆꯤꯛꯄ ꯃꯐꯝ ꯑꯃ ꯑꯃꯨꯛ ꯍꯟꯅ ꯄꯣꯔꯛꯅꯕꯒꯤꯗꯃꯛꯇ ꯌꯥꯝꯅ ꯀꯟꯅ ꯍꯣꯠꯅꯔꯤ꯫ ꯑꯗꯨꯕꯨ ꯃꯍꯥꯛꯇꯤ ꯐꯖꯔꯕ ꯃꯐꯝ ꯑꯁꯤꯗ ꯅꯤꯡꯉꯥꯏꯗꯅ ꯄꯣꯊꯥꯔꯤ, ꯃꯈꯜ ꯃꯈꯥ ꯀꯌꯥꯒꯤ ꯑꯣꯏꯕ ꯀꯨꯝꯍꯩꯁꯤꯡꯁꯨ ꯄꯥꯡꯊꯣꯛꯂꯤ, ꯐꯣꯇꯣ ꯀꯌꯥ ꯑꯃ ꯅꯝꯂꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯏꯟꯗꯤꯌꯥꯒꯤ ꯃꯇꯝ ꯀꯨꯏꯅꯗꯒꯤ ꯂꯩꯔꯛꯂꯕ ꯂꯛꯁꯗꯤꯞ ꯍꯥꯏꯔꯤꯕ ꯃꯐꯝ ꯑꯁꯤ ꯑꯁꯨꯛ ꯀꯨꯏꯕ ꯃꯇꯝ ꯑꯁꯤꯗꯤ ꯐꯖꯧ ꯌꯥꯗ꯭ꯔꯒ ꯉꯁꯤ ꯉꯔꯥꯡ ꯑꯁꯤꯗ ꯈꯪꯐ ꯐꯖꯔꯛꯂꯤꯕ ꯑꯁꯤ ꯀꯔꯤꯒꯤꯅꯣ? ꯂꯛꯁꯗꯤꯞ ꯍꯥꯏꯔꯤꯕ ꯃꯐꯝ ꯑꯁꯤ ꯏꯟꯗꯤꯌꯥꯒꯤ ꯀꯔꯝꯕ ꯃꯐꯝꯗ ꯂꯩꯕꯅꯣ ꯍꯥꯏꯕ ꯐꯥꯎꯕ ꯈꯪꯂꯝꯗꯕ ꯉꯥꯏꯍꯥꯛ ꯂꯩꯇꯅ ꯃꯣꯜꯗꯤꯞꯁꯇ ꯆꯠꯇꯨꯅ ꯐꯣꯇꯣ ꯌꯥꯝꯅ ꯊꯥꯒꯠꯆꯔꯝꯕ ꯁꯦꯂꯦꯕ꯭ꯔꯤꯇꯤ ꯀꯌꯥ ꯑꯃꯁꯨ ꯉꯁꯤꯗꯤ ꯂꯛꯁꯗꯤꯞꯅ ꯃꯣꯜꯗꯤꯞꯁꯇꯒꯤ ꯍꯦꯟꯅ ꯐꯖꯩ ꯍꯥꯏꯗꯨꯅ ꯍꯥꯏꯅꯕ ꯍꯧꯔꯛꯂꯦ꯫ ꯁꯣꯁꯤꯌꯦꯜ ꯃꯤꯗꯤꯌꯥꯒꯤ ꯄ꯭ꯂꯦꯠꯐꯣꯔꯝ ꯈꯨꯗꯤꯡꯃꯛ ꯑꯁꯤꯗ ꯍꯧꯖꯤꯛ ꯂꯛꯁꯗꯤꯞꯀꯤ ꯐꯖꯕ ꯑꯁꯤ ꯈꯛꯇꯃꯛ ꯉꯥꯏꯔꯦ꯫ ꯃꯤꯑꯣꯏ ꯀꯥꯡꯕꯨ ꯈꯔꯗꯤ ꯃꯣꯜꯗꯤꯞꯁ ꯑꯁꯤꯕꯨ ꯕꯣꯏꯀꯣꯠ ꯇꯧꯁꯤꯟꯗꯨꯅ ꯂꯛꯁꯗꯤꯞ ꯑꯣꯏꯅ ꯆꯠꯀꯗꯕꯅꯤ ꯍꯥꯏꯗꯨꯅ ꯌꯥꯝꯅ ꯀꯟꯅ ꯐꯣꯡꯗꯣꯛꯅꯔꯤ꯫ ꯃꯁꯤꯒꯤ ꯇꯁꯦꯡꯕ ꯃꯔꯝ ꯑꯁꯤ ꯃꯣꯜꯗꯤꯞꯁ ꯍꯥꯏꯔꯤꯕ ꯄꯤꯛꯂꯕ ꯑꯥꯏꯂꯦꯟ ꯀꯟꯇ꯭ꯔꯤ ꯑꯁꯤꯗ ꯑꯅꯧꯕ ꯂꯩꯉꯥꯛ ꯑꯃ ꯂꯥꯛꯈꯤꯕꯗꯨꯅꯅꯤ꯫ ꯆꯦꯅꯦꯜ ꯑꯁꯤꯕꯨ ꯍꯥꯟꯅꯗꯒꯤ ꯌꯦꯡꯕꯤꯔꯛꯄ ꯀꯥꯡꯕꯨꯁꯤꯡꯅꯗꯤ ꯃꯃꯥꯡꯗ ꯁꯦꯝꯖꯈꯤꯕ ꯚꯤꯗꯤꯑꯣꯁꯤꯡ ꯑꯗꯨꯁꯨ ꯊꯦꯡꯅꯔꯝꯂꯒꯅꯤ꯫ ꯃꯣꯜꯗꯤꯞꯁꯇ ꯑꯅꯧꯕ ꯂꯩꯉꯥꯛ ꯑꯃ ꯂꯥꯛꯄꯗꯒꯤ ꯏꯟꯗꯤꯌꯥ ꯑꯃꯁꯨꯡ ꯃꯣꯜꯗꯤꯞꯁ ꯍꯥꯏꯔꯤꯕ ꯀꯟꯇ꯭ꯔꯤ ꯑꯅꯤꯁꯤꯒꯤ ꯃꯔꯛꯇ ꯅꯧꯅ ꯑꯣꯏꯔꯛꯂꯤꯕ ꯐꯤꯚꯝ, ꯃꯐꯝ ꯑꯗꯨꯗ ꯂꯩꯔꯤꯕ ꯏꯟꯗꯤꯌꯟ ꯑꯥꯔꯃꯤꯁꯤꯡ ꯐꯥꯎꯕ ꯍꯟꯈꯤꯅꯕꯒꯤꯗꯃꯛꯇ ꯐꯣꯡꯗꯣꯛꯈ꯭ꯔꯕꯅꯤ꯫ ꯃꯣꯜꯗꯤꯞꯁ ꯍꯥꯏꯔꯤꯕ ꯄꯤꯛꯂꯕ ꯑꯥꯏꯂꯦꯟ ꯀꯟꯇ꯭ꯔꯤ ꯑꯁꯤ ꯇꯨꯔꯤꯖꯝꯗ ꯌꯥꯝꯅ ꯗꯤꯄꯦꯟ ꯇꯧꯕ ꯀꯟꯇ꯭ꯔꯤ ꯑꯃꯈꯛꯅꯤ꯫ ꯂꯛꯁꯗꯤꯞ ꯍꯥꯏꯔꯤꯕ ꯃꯐꯝ ꯑꯁꯤ ꯑꯁꯨꯛ ꯀꯨꯏꯕ ꯃꯇꯝ ꯑꯁꯤꯗꯅ ꯅꯨꯡꯁꯤꯔꯨꯗ꯭ꯔꯒ ꯉꯔꯥꯡ ꯅꯍꯥꯟꯗꯒꯤ ꯈꯪꯅꯨꯡ ꯅꯨꯡꯁꯤꯔꯛꯂꯤꯕ ꯑꯁꯤꯗ ꯏꯟꯗꯤꯌꯥ ꯂꯩꯉꯥꯛꯀꯤ ꯖꯤꯑꯣꯄꯣꯂꯤꯇꯤꯀꯦꯜꯒꯤ ꯑꯣꯏꯕ ꯌꯥꯝꯅ ꯆꯥꯎꯕ ꯈꯣꯡꯊꯥꯡ ꯑꯃ ꯌꯥꯎꯔꯤ꯫ ꯃꯣꯜꯗꯤꯞꯁꯀꯤ ꯂꯩꯉꯥꯛꯀꯤ ꯃꯥꯏꯀꯩꯗꯒꯤ ꯍꯟꯗꯛ ꯅꯧꯅ ꯂꯧꯈꯠꯂꯛꯂꯤꯕ ꯈꯣꯡꯊꯥꯡꯁꯤꯡ ꯑꯁꯤꯗ ꯏꯟꯗꯤꯌꯥꯅ ꯌꯥꯅꯤꯡꯗꯕ ꯀꯌꯥ ꯑꯃ ꯌꯥꯎꯔꯦ꯫ ꯂꯛꯁꯗꯤꯞꯀꯤ ꯐꯖꯕ ꯑꯁꯤ ꯄꯨꯊꯣꯛꯇꯨꯅ ꯏꯟꯗꯤꯌꯥꯒꯤ ꯃꯥꯏꯀꯩꯗꯒꯤ ꯃꯣꯜꯗꯤꯞꯁꯇ ꯌꯥꯝꯅ ꯁ꯭ꯇꯔꯣꯡ ꯑꯣꯏꯕ ꯃꯦꯁꯦꯖ ꯑꯃꯈꯛ ꯊꯥꯔꯤ꯫ ꯑꯃꯕꯨ ꯑꯣꯏꯒꯦꯔꯥ ꯍꯧꯖꯤꯛ ꯑꯁꯤ ꯏꯟꯗꯤꯌꯟ ꯑꯣꯁꯤꯟꯒꯤ ꯖꯒꯥ ꯑꯁꯤꯗ ꯆꯥꯏꯅꯥꯒꯤ ꯄ꯭ꯔꯖꯦꯟꯁ ꯑꯁꯤ ꯅꯣꯡꯃ ꯅꯣꯡꯃꯒꯤ ꯍꯦꯟꯒꯠꯂꯛꯄ ꯑꯁꯤꯗ ꯏꯟꯗꯤꯌꯥ ꯈꯛꯇ ꯅꯠꯇꯅ ꯌꯨꯅꯥꯏꯇꯦꯗ ꯁ꯭ꯇꯦꯠ ꯑꯣꯐ ꯑꯃꯦꯔꯤꯀꯥ ꯐꯥꯎꯕ ꯃꯤꯄꯥꯏꯕ ꯐꯥꯎꯔꯦ꯫ ꯍꯧꯖꯤꯛ ꯃꯥꯂꯦꯝꯒꯤ ꯃꯐꯝ ꯀꯌꯥ ꯑꯃꯗ ꯌꯥꯝꯅ ꯆꯥꯎꯔꯕ ꯂꯥꯟꯖꯥꯎ, ꯀꯟꯐ꯭ꯂꯤꯛ ꯀꯌꯥ ꯑꯃ ꯂꯩꯔꯤ꯫ ꯃꯈꯥ ꯇꯥꯕ ꯂꯥꯟꯖꯥꯎ ꯑꯁꯤꯗꯤ ꯀꯣꯔꯤꯌꯟ ꯄꯦꯅꯤꯟꯁꯨꯂꯥ, ꯇꯥꯏꯋꯥꯟ ꯅꯠꯇ꯭ꯔꯒꯅ ꯁꯥꯎꯊ ꯆꯥꯏꯅꯥ ꯁꯤꯗ ꯑꯣꯏꯕ ꯌꯥꯏ ꯍꯥꯏꯅꯔꯝꯕꯗꯨ ꯏꯟꯗꯤꯌꯟ ꯑꯣꯁꯤꯟꯗ ꯇꯥꯔꯛꯄꯁꯨ ꯑꯣꯏꯊꯣꯛꯇꯕ ꯅꯠꯇꯦ꯫ ꯍꯧꯖꯤꯛ ꯑꯁꯤꯁꯨ ꯃ꯭ꯌꯥꯟꯃꯥꯔ ꯍꯥꯏꯔꯤꯕ ꯀꯟꯇ꯭ꯔꯤ ꯑꯁꯤ ꯀꯟꯇ꯭ꯔꯣꯜ ꯇꯧꯅꯕꯒꯤꯗꯃꯛꯇ ꯃꯨꯟꯅꯕꯒꯤ ꯌꯥꯝꯅ ꯆꯥꯎꯕ ꯂꯥꯟꯖꯥꯎ ꯑꯃ ꯊꯣꯛꯂꯤ꯫ ꯃꯗꯨꯒꯤ ꯆꯩꯊꯦꯡꯅꯤ ꯑꯩꯈꯣꯏꯅ ꯍꯧꯖꯤꯛ ꯐꯪꯂꯤꯕꯁꯤꯁꯨ꯫ ꯑꯣꯏꯔꯛꯂꯤꯕ ꯐꯤꯚꯝ ꯑꯁꯤꯗ ꯑꯩꯈꯣꯏꯗꯤ ꯏꯟꯇꯔꯅꯦꯁꯅꯦꯜ ꯕꯥꯎꯟꯗꯔꯤꯗ ꯈꯨꯟꯗꯥꯗꯨꯅ ꯂꯩꯔꯨꯕꯅꯤꯅ ꯑꯃꯗ ꯐꯪꯉꯦ ꯏꯆꯦꯟ ꯆꯦꯟꯅꯒꯗꯧꯔꯤ꯫ ꯃꯔꯝ ꯑꯗꯨꯅ ꯃꯁꯤ ꯈꯪꯅ ꯑꯩꯈꯣꯏꯅ ꯍꯤꯡꯕ ꯃꯊꯧ ꯇꯥꯏ꯫